ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯅꯦꯄꯥꯜꯗ ꯌꯨꯍꯥꯔ ꯍꯥꯈꯤꯕ ꯑꯗꯨꯗ ꯁꯤꯈꯤꯕ ꯃꯤꯒꯤ ꯃꯁꯤꯡ 2000 ꯍꯦꯟꯈ꯭ꯔꯦ꯫ ꯔꯦꯁꯀ꯭ꯌꯨ ꯇꯤꯝꯅ ꯃꯤ ꯀꯟꯕꯒꯤ ꯊꯕꯛ ꯌꯥꯝꯅ ꯀꯟꯅ ꯆꯠꯊꯔꯤ꯫ ꯄꯥꯎ ꯁꯟꯗꯣꯛꯅ ꯄꯤꯖꯔꯤ꯫ ꯉꯔꯥꯡ ꯑꯌꯨꯛ ꯄꯨꯡ 11 ꯃꯤꯅꯤꯠ 40 ꯈꯔ ꯍꯦꯜꯂꯛꯄꯗ ꯅꯦꯄꯥꯜꯗ ꯆꯍꯤ 81ꯒꯤ ꯃꯅꯨꯡꯗ ꯊꯣꯛꯄ ꯈ꯭ꯋꯥꯏꯗꯒꯤ ꯀꯟꯕ ꯌꯨꯍꯥꯔ ꯍꯥꯈꯤꯕ ꯑꯗꯨꯗ ꯍꯧꯖꯤꯛ ꯐꯥꯎꯕꯗ ꯃꯤꯑꯣꯏ 2000 ꯍꯦꯟꯅ ꯁꯤꯔꯦ꯫ ꯀꯌꯥ ꯑꯃꯅ ꯕꯤꯜꯗꯤꯡ ꯅꯤꯡꯈꯥꯏꯕꯒꯤ ꯑꯀꯥꯏ ꯑꯇꯣꯏ ꯃꯔꯛꯇ ꯅꯟꯗꯨꯅ ꯂꯩꯔꯤ ꯍꯥꯏꯔꯤ꯫ ꯃꯤ ꯑꯁꯤꯕ ꯃꯁꯤꯡ ꯌꯥꯝꯅ ꯍꯦꯟꯒꯠꯂꯛꯈꯤꯒꯅꯤ ꯍꯥꯏꯅ ꯊꯥꯖꯅꯔꯤ꯫ ꯌꯨꯍꯥꯔ ꯍꯥꯕ ꯑꯗꯨꯗ ꯅꯦꯄꯥꯜꯒꯤ ꯃꯐꯝ ꯀꯌꯥꯗ ꯕꯤꯜꯗꯤꯡ ꯅꯤꯡꯈꯥꯏꯕ ꯑꯃꯗꯤ ꯂꯝꯕꯤ ꯊꯣꯡ ꯀꯌꯥ ꯑꯃꯥꯡ ꯑꯇꯥ ꯊꯣꯛꯈꯤꯕꯗꯒꯤ ꯃꯤꯑꯣꯏ ꯀꯌꯥ ꯂꯩꯐꯝ ꯆꯥꯐꯝ ꯈꯪꯗꯅ ꯂꯩꯅꯔꯤ꯫ ꯅꯦꯄꯥꯜꯒꯤ ꯀꯥꯊꯃꯟꯗꯨꯗꯒꯤ ꯅꯣꯡꯆꯨꯞꯂꯣꯝꯗ ꯀꯤꯂꯣꯃꯤꯇꯔ 80ꯔꯣꯝ ꯆꯠꯂꯒ ꯂꯩꯕ ꯇꯨꯔꯤꯁ ꯁ꯭ꯄꯣꯠ ꯑꯃ ꯑꯣꯏꯔꯤꯕ ꯄꯣꯈꯥꯔꯥꯗ ꯏꯄꯤꯁꯦꯟꯇꯔ ꯑꯣꯏꯈꯤꯕ ꯌꯨꯍꯥꯔ ꯍꯥꯕ ꯑꯗꯨꯅ ꯃꯔꯝ ꯑꯣꯏꯗꯨꯅ ꯅꯦꯄꯥꯜꯒꯤ ꯃꯐꯝ ꯀꯌꯥꯗ ꯄꯥꯛ ꯁꯟꯅ ꯑꯃꯥꯡ ꯑꯇꯥ ꯊꯣꯛꯍꯟꯕꯒ ꯂꯣꯏꯅꯅ ꯃꯤ ꯁꯤꯕꯒꯤ ꯆꯥꯡ ꯍꯦꯟꯒꯠꯂꯛꯄꯗꯒꯤ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯈꯟꯅꯕ ꯃꯤꯠꯌꯦꯡ ꯊꯝꯗꯨꯅ ꯉꯔꯥꯡꯗꯒꯤ ꯍꯧꯅ ꯏꯟꯗꯤꯌꯥꯒꯤ ꯔꯦꯁꯀ꯭ꯌꯨ ꯇꯤꯝ ꯊꯥꯖꯤꯟꯗꯨꯅ ꯃꯤ ꯀꯟꯕꯒꯤ ꯊꯕꯛ ꯌꯥꯝꯅ ꯀꯟꯅ ꯆꯠꯊꯔꯤ꯫ ꯃꯈꯥ ꯇꯥꯅꯁꯨ ꯄ꯭ꯔꯥꯏꯝ ꯃꯤꯅꯤꯁꯇꯔꯅ ꯑꯍꯦꯟꯕ ꯃꯤꯠꯌꯦꯡ ꯊꯝꯗꯨꯅ ꯌꯨꯍꯥꯔ ꯍꯥꯕꯅ ꯑꯋꯥ ꯑꯅꯥ ꯇꯥꯔꯕꯁꯤꯡꯒꯤꯗꯃꯛ ꯃꯇꯦꯡ ꯄꯥꯡꯅꯕ ꯃꯔꯤ ꯂꯩꯅꯕꯁꯤꯡꯗ ꯄꯥꯎꯇꯥꯛ ꯄꯤꯈ꯭ꯔꯦ꯫ ꯑꯃꯔꯣꯝꯗ ꯌꯨꯍꯥꯔ ꯍꯥꯕ ꯑꯁꯤꯅ ꯏꯟꯗꯤꯌꯥꯒꯤ ꯗꯦꯜꯂꯤ, UPꯒꯤ ꯃꯐꯝ ꯈꯔ, ꯋꯦꯁ ꯕꯦꯡꯒꯣꯜ, ꯕꯤꯍꯥꯔ ꯑꯃꯁꯨꯡ ꯑꯣꯔꯤꯁꯥꯗꯁꯨ ꯃꯤ ꯁꯤꯕꯒꯤ ꯆꯥꯡ ꯍꯦꯟꯒꯠꯂꯛꯂꯤ꯫ ꯑꯃꯔꯣꯝꯗ ꯉꯁꯤ ꯅꯨꯃꯤꯠ ꯌꯨꯡꯕ ꯃꯇꯨꯡ ꯄꯨꯡ 12 ꯃꯤꯅꯤꯠ 44ꯔꯣꯝ ꯆꯠꯄ ꯃꯇꯝꯗ ꯑꯃꯨꯛ ꯍꯟꯅ ꯅꯦꯄꯥꯜꯗ ꯌꯨꯍꯥꯔ ꯍꯥꯈ꯭ꯔꯦ꯫ ꯀꯥꯊꯃꯟꯗꯨꯗꯒꯤ ꯀꯤꯂꯣꯃꯤꯇꯔ 110ꯔꯣꯝ ꯆꯠꯂꯒ ꯂꯩꯕ ꯃꯐꯝꯗ ꯏꯄꯤꯁꯦꯟꯇꯔ ꯑꯣꯏꯈꯤ ꯍꯥꯏꯅ ꯍꯧꯖꯤꯛ ꯐꯥꯎꯕꯒꯤ ꯑꯣꯏꯅ ꯊꯥꯖꯅꯔꯤ꯫ ꯌꯨꯍꯥꯔ ꯍꯥꯕ ꯑꯗꯨ ꯔꯤꯛꯇꯔ ꯁ꯭ꯀꯦꯜ 6.6ꯇꯒꯤ 7.2 ꯐꯥꯎꯕ ꯌꯧꯈꯤ ꯍꯥꯏꯅ ꯇꯣꯉꯥꯟ ꯇꯣꯉꯥꯟꯕ ꯔꯤꯄꯣꯔꯠ ꯇꯧꯅꯔꯤ꯫ ꯁꯦꯀꯦꯟ 10ꯔꯣꯝ ꯌꯨꯍꯥꯔ ꯍꯥꯕ ꯑꯗꯨꯗ ꯃꯤꯁꯤ ꯃꯤꯅꯥ ꯊꯣꯛꯈꯤꯕ ꯑꯃꯗꯤ ꯑꯀꯥꯏ ꯑꯇꯣꯏ ꯊꯣꯛꯈꯤꯕꯒꯤ ꯄꯥꯎ ꯐꯪꯕ ꯂꯩꯇ꯭ꯔꯤ꯫ ꯌꯨꯍꯥꯔ ꯍꯥꯕ ꯑꯗꯨ ꯃꯅꯤꯄꯨꯔꯗꯁꯨ ꯌꯧꯔꯛꯈꯤ꯫ ꯑꯗꯨꯝ ꯑꯣꯏꯅꯃꯛ ꯃꯅꯤꯄꯨꯔꯗꯗꯤ ꯌꯨꯍꯥꯔ ꯍꯥꯕ ꯑꯗꯨꯅ ꯑꯁꯣꯛ ꯑꯄꯟ ꯑꯃꯗꯤ ꯑꯃꯥꯡ ꯑꯇꯥ ꯊꯣꯛꯈꯤꯕꯒꯤ ꯄꯥꯎ ꯂꯩꯇ꯭ꯔꯤ꯫ ꯏꯟꯗꯣꯅꯦꯁꯤꯌꯥꯗ ꯆꯠꯊꯔꯤꯕ 22ꯁꯨꯕ President Cup Open International Boxing Tournamentꯇ ꯏꯟꯗꯤꯌꯥꯒꯤ ꯃꯍꯨꯠ ꯁꯤꯟꯗꯨꯅ ꯁꯔꯨꯛ ꯌꯥꯔꯤꯕꯤ ꯃꯅꯤꯄꯨꯔꯤ ꯆꯅꯨ ꯁꯝꯆꯦꯠ ꯁꯥꯕꯝ ꯁꯔꯖꯨꯕꯂꯥꯅ ꯀꯦꯖꯤ 48ꯒꯤ ꯀꯥꯡꯂꯨꯞꯇ ꯒꯣꯜꯗ ꯃꯦꯗꯜ ꯂꯧꯈ꯭ꯔꯦ꯫ ꯉꯔꯥꯡ ꯅꯨꯃꯤꯗꯥꯡ ꯁꯥꯟꯅꯈꯤꯕ ꯐꯥꯏꯅꯦꯜ ꯕꯥꯎꯠꯇ ꯁꯔꯖꯨꯕꯂꯥꯅ ꯔꯨꯁꯤꯌꯥꯒꯤ ꯏꯟꯁꯥꯏꯚꯥ ꯖꯣꯌꯥꯕꯨ ꯄꯣꯏꯟꯠ 3-0ꯗ ꯃꯥꯏꯊꯤꯕ ꯄꯤꯗꯨꯅ ꯒꯣꯜꯗ ꯃꯦꯗꯜ ꯂꯧꯈꯤꯕꯅꯤ꯫ ꯍꯟꯗꯛꯀꯤ ꯇꯣꯔꯅꯥꯃꯦꯟꯠ ꯑꯁꯤꯗ ꯁꯔꯖꯨꯕꯂꯥꯅ ꯄ꯭ꯔꯤ ꯀ꯭ꯋꯥꯔꯇꯔ ꯐꯥꯏꯅꯦꯜꯗ ꯁꯤꯡꯒꯥꯄꯨꯔꯒꯤ ꯍꯨꯏ ꯖꯤꯟꯕꯨ ꯄꯣꯏꯟꯠ 3-2ꯗ, ꯀ꯭ꯋꯥꯔꯇꯔ ꯐꯥꯏꯅꯦꯜꯗ ꯐꯤꯂꯤꯄꯤꯟꯁꯀꯤ ꯃꯔꯤꯀꯤ ꯏꯒ꯭ꯔꯥꯝꯕꯨ ꯄꯣꯏꯟꯠ 3-0 ꯑꯃꯗꯤ ꯁꯦꯃꯤ ꯐꯥꯏꯅꯦꯜꯗ ꯚꯤꯌꯦꯠꯅꯥꯝꯒꯤ ꯂꯤ ꯇꯤ ꯉꯣꯛ ꯑꯪꯒꯥꯕꯨ ꯃꯥꯏꯊꯤꯕ ꯄꯤꯗꯨꯅ ꯐꯥꯏꯅꯦꯜ ꯆꯪꯂꯛꯈꯤꯕꯅꯤ꯫ ꯁꯔꯖꯨꯕꯂꯥ ꯑꯁꯤ ꯋꯥꯔꯜꯗ ꯋꯨꯃꯦꯟ ꯕꯣꯛꯁꯤꯡ ꯆꯦꯝꯄꯤꯌꯟꯁꯤꯞꯀꯤ ꯁꯤꯜꯚꯔ ꯃꯦꯗꯥꯂꯤꯁ꯭ꯠꯅꯤ꯫ 2013ꯒꯤ ꯖꯨꯟꯒꯤ ꯇꯥꯡ 16ꯇ ꯄꯥꯡꯊꯣꯛꯈꯤꯕ ꯃꯅꯤꯄꯨꯔ ꯄꯨꯂꯤꯁꯀꯤ ꯅꯨꯄꯥꯒꯤ ꯀꯟꯁꯇꯦꯕꯜ ꯂꯧꯕꯒꯤ ꯔꯤꯇꯟ ꯇꯦꯁ꯭ꯠꯀꯤ ꯐꯜ ꯉꯁꯤ ꯐꯥꯎꯕ ꯍꯥꯏꯗꯣꯛꯇꯕꯕꯨ ꯌꯥꯅꯤꯡꯗꯕ ꯐꯣꯡꯗꯣꯛꯇꯨꯅ All Manipur Police Constable Male 2013 ꯕꯦꯆꯅ ꯉꯁꯤ ꯑꯍꯤꯡ ꯅꯣꯡꯌꯥꯏꯗꯒꯤ ꯃꯅꯤꯄꯨꯔ ꯄꯨꯝꯕꯗ ꯄꯨꯡ 48ꯒꯤ ꯕꯟꯗ ꯇꯧꯔꯒꯅꯤ ꯍꯥꯏꯔꯤ꯫ ꯃꯁꯤ ꯐꯥꯎꯕꯗ ꯃꯅꯤꯄꯨꯔ ꯁꯔꯀꯥꯔꯅ ꯊꯧꯑꯣꯏꯗ꯭ꯔꯕꯗꯤ ꯃꯦꯒꯤ ꯇꯥꯡ 1ꯗꯒꯤ ꯃꯅꯤꯄꯨꯔ ꯄꯨꯝꯕ ꯃꯇꯝ ꯀꯛꯇꯅ ꯕꯟꯗ ꯇꯧꯔꯒꯅꯤ ꯍꯥꯏꯔꯤ꯫ ꯄꯥꯎꯒꯤ ꯃꯔꯛ ꯊꯠꯅ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯌꯥꯏꯁ꯭ꯀꯨꯜ ꯀꯦꯟꯗ꯭ꯔꯒꯤ ꯃꯅꯨꯡ ꯆꯟꯕ ꯋꯥꯡꯈꯩ ꯇꯣꯛꯄꯝ ꯂꯩꯀꯥꯏ ꯐꯥꯎꯗꯨꯅ ꯆꯦꯜꯂꯤꯕ ꯈꯣꯡ ꯑꯁꯤꯗ ꯊꯥ 3-4ꯔꯣꯝꯒꯤ ꯃꯃꯥꯡꯗ ꯀꯦꯟꯗ꯭ꯔꯒꯤ MLAꯒꯤ ꯂꯣꯀꯦꯜ ꯑꯦꯔꯤꯌꯥ ꯗꯤꯕꯂꯞꯃꯦꯟꯠ ꯐꯟꯗ ꯆꯟꯈꯤꯕ ꯔꯤꯇꯦꯅꯤꯡ ꯋꯥꯜ ꯅꯤꯡꯈꯥꯏꯔꯦ꯫ ꯃꯤꯇꯔ 100ꯔꯣꯝ ꯅꯤꯡꯈꯥꯏꯗꯨꯅ ꯏꯁꯤꯡ ꯆꯦꯟꯕꯗ ꯊꯤꯡꯖꯤꯟꯗꯨꯅ ꯂꯩꯔꯦ꯫ ꯃꯁꯤꯅ ꯑꯋꯥꯕ ꯀꯌꯥ ꯃꯥꯌꯣꯛꯅꯔꯦ ꯍꯥꯏꯅ ꯖꯨꯕꯦꯅꯥꯏꯜ ꯂꯔꯅꯔꯁ ꯀ꯭ꯂꯕꯀꯤ ꯁꯦꯀ꯭ꯔꯦꯇꯔꯤ ꯒꯧꯔꯕꯅ ꯐꯣꯡꯗꯣꯔꯛꯂꯤ꯫ ꯀ꯭ꯋꯥꯂꯤꯇꯤ ꯀꯟꯇ꯭ꯔꯣꯜ ꯇꯧꯕ ꯋꯥꯠꯄꯅ ꯗ꯭ꯔꯦꯟ ꯑꯁꯤ ꯅꯤꯡꯈꯥꯏꯔꯛꯄꯅꯤ꯫ ꯃꯔꯤ ꯂꯩꯅꯕꯁꯤꯡꯅ ꯑꯊꯨꯕ ꯃꯇꯝꯗ ꯃꯤꯠꯌꯦꯡ ꯆꯪꯕꯤꯌꯨ ꯍꯥꯏꯅ ꯐꯣꯡꯗꯣꯔꯛꯂꯤ꯫ ꯅꯣꯡꯖꯨ ꯄꯟꯊꯥ ꯌꯧꯗ꯭ꯔꯤꯉꯩ ꯃꯃꯥꯡꯗ ꯑꯩꯈꯣꯏꯗꯤ ꯁꯦꯡꯗꯣꯛꯅꯕꯁꯨ ꯀꯌꯥ ꯀꯌꯥ ꯑꯩꯈꯣꯏ ꯀ꯭ꯂꯕꯀꯤ ꯁꯥꯏꯠꯇꯒꯤ ꯍꯥꯏꯖꯔꯕꯅꯤ꯫ ꯑꯗꯣ ꯍꯌꯦꯡ ꯏꯁꯤꯡ ꯏꯆꯥꯎ ꯊꯣꯛꯑꯀꯥꯟꯗ ꯃꯁꯤ JCB ꯑꯃ ꯄꯨ ꯂꯥꯛꯑꯅꯤ꯫ ꯂꯩꯔꯤꯕ ꯁꯣꯔꯣꯛ ꯅꯨꯡꯂꯣꯛ ꯃꯌꯥꯝꯁꯤ ꯇꯧꯈꯥꯏꯗꯅ ꯏꯁꯤꯡꯗꯨ ꯆꯦꯟꯅꯅꯕꯁꯤ ꯃꯣꯏ ꯍꯣꯠꯅꯔꯅꯤ꯫ ꯑꯩꯈꯣꯏꯅ ꯃꯁꯤ ꯍꯣꯠꯅꯗꯅꯕ ꯑꯩꯈꯣꯏꯅ ꯅꯣꯡꯖꯨ ꯄꯟꯊꯥ ꯌꯧꯗ꯭ꯔꯤꯉꯩꯗ ꯑꯩꯈꯣꯏꯅ ꯃꯁꯤꯒꯤ ꯊꯕꯛꯁꯦ ꯂꯣꯏꯁꯤꯟꯕꯤꯌꯣꯅ ꯂꯩꯔꯤꯕ ꯀꯥꯎꯟꯁꯤꯂꯔꯗꯁꯨ ꯑꯩꯈꯣꯏ ꯍꯥꯏꯖꯔꯦ, ꯑꯗꯨꯒ MLAꯗꯁꯨ ꯍꯥꯏꯖꯔꯦ꯫ ꯑꯗꯨ ꯀꯔꯤꯒꯨꯝꯕ ꯑꯝꯇ ꯊꯧꯋꯥ ꯁꯥꯕꯤꯗꯦ ꯑꯩꯈꯣꯏꯒꯤ ꯖꯒꯥꯁꯦ꯫ ꯌꯥꯝ ꯁꯦꯡꯅ ꯍꯥꯏꯔꯀꯥꯟꯗ ꯑꯩꯈꯣꯏ ꯌꯥꯏꯁ꯭ꯀꯨꯜ ꯀꯦꯟꯗ꯭ꯔꯒꯤ ꯃꯅꯨꯡꯗ ꯂꯩꯖꯔꯒꯁꯨ ꯈ꯭ꯋꯥꯏꯗꯒꯤ ꯁꯣꯠꯊꯕ ꯖꯒꯥꯁꯦ ꯑꯩꯈꯣꯏꯒꯤ ꯍꯥꯏꯔꯤꯕ ꯋꯥꯡꯈꯩ ꯇꯣꯛꯄꯝ ꯂꯩꯀꯥꯏꯁꯤꯅ ꯑꯌꯥꯝꯕ ꯑꯣꯏ꯫ MFDCꯗ ꯆꯠꯊꯔꯤꯕ ꯃꯅꯤꯄꯨꯔ ꯁ꯭ꯇꯦꯠ ꯑꯥꯔꯣꯒ꯭ꯌ ꯐꯤꯌꯔ 2015ꯒꯤ ꯉꯁꯤ ꯍꯨꯝꯅꯤ ꯆꯟꯕ ꯅꯨꯃꯤꯠꯇ ꯃꯉꯥꯔꯛ ꯁꯨꯕ ꯁꯥꯏꯟꯇꯤꯐꯤꯛ ꯁꯦꯁꯟꯗ ꯌꯣꯒꯒꯤ ꯗꯦꯃꯣꯟꯁꯇ꯭ꯔꯦꯁꯟ ꯎꯠꯈ꯭ꯔꯦ꯫ ꯁꯦꯁꯟ ꯑꯗꯨꯗ ꯍꯣꯃꯤꯌꯣꯒꯤ ꯗꯣꯛꯇꯔ H ꯇꯦꯝꯕ, ꯗꯣꯛꯇꯔ L Premila ꯗꯦꯕꯤ ꯑꯃꯗꯤ ꯗꯣꯛꯇꯔ W ꯔꯣꯖꯤꯇꯥ ꯗꯦꯕꯤꯅꯆꯤꯡꯕ ꯑꯈꯪ ꯑꯍꯩ ꯀꯌꯥꯅ ꯋꯥ ꯉꯥꯡꯈꯤ꯫ ꯑꯥꯌꯨꯁꯀꯤ ꯗꯥꯏꯔꯦꯛꯇꯔ ꯗꯣꯛꯇꯔ K ꯂꯣꯀꯦꯟꯗ꯭ꯔꯣꯅ ꯆꯦꯌꯔꯄꯔꯁꯟ ꯑꯣꯏꯅ ꯁꯔꯨꯛ ꯌꯥꯈꯤ꯫ ꯗꯣꯛꯇꯔ ꯂꯣꯀꯦꯟꯗ꯭ꯔꯣꯅ UNꯅ 2014ꯒꯤ ꯅꯕꯦꯝꯕꯔꯗ ꯆꯍꯤ ꯈꯨꯗꯤꯡꯒꯤ ꯖꯨꯟꯒꯤ ꯇꯥꯡ 21 ꯑꯁꯤ ꯏꯟꯇꯔꯅꯦꯁꯅꯦꯜ ꯌꯣꯒ ꯗꯦ ꯍꯥꯏꯅ ꯊꯧꯔꯝ ꯄꯥꯡꯊꯣꯛꯅꯕ ꯂꯥꯎꯊꯣꯛꯈꯤꯕꯒꯤ ꯃꯇꯨꯡ ꯏꯟꯅ ꯅꯨꯃꯤꯠ ꯑꯁꯤ ꯑꯥꯌꯨꯁ ꯗꯤꯄꯥꯔꯠꯃꯦꯟꯠꯅ ꯅꯨꯃꯤꯠ ꯑꯁꯤ ꯄꯥꯂꯟ ꯇꯧꯒꯅꯤ꯫ ꯃꯁꯤꯒꯤꯗꯃꯛ ꯃꯅꯤꯄꯨꯔꯒꯤ ꯗꯤꯁꯇ꯭ꯔꯤꯛ ꯃꯥꯄꯟꯗ ꯊꯕꯛ ꯐꯖꯅ ꯇꯧꯒꯗꯕ NGOꯁꯤꯡ ꯈꯟꯒꯠꯂꯒ ꯂꯨꯄꯥ ꯂꯥꯈ 1ꯒꯤ ꯃꯇꯦꯡ ꯄꯤꯒꯅꯤ꯫ ꯄꯥꯡꯊꯣꯛꯀꯗꯧꯔꯤꯕ ꯊꯧꯔꯝ ꯑꯁꯤꯕꯨ ꯃꯤꯌꯥꯝꯅ ꯃꯄꯨꯡ ꯐꯥꯍꯟꯕꯤꯌꯨ ꯍꯥꯏꯈꯤ꯫ ꯌꯨꯅꯥꯏꯇꯦꯗ ꯅꯦꯁꯟꯁꯅ ꯍꯧꯈꯤꯕ ꯂꯥꯁꯀꯤ ꯁꯦꯁꯟ, 2014ꯒꯤ ꯅꯕꯦꯝꯕꯔꯗ ꯐꯝꯈꯤꯕ ꯌꯨꯅꯥꯏꯇꯦꯗ ꯅꯦꯁꯟꯁꯀꯤ ꯁꯦꯁꯟ ꯑꯗꯨꯗ ꯏꯟꯇꯔꯅꯦꯁꯅꯦꯜ ꯌꯣꯒꯥ ꯗꯦ ꯑꯁꯤ ꯖꯨꯟꯒꯤ ꯇꯥꯡ 21ꯗ ꯑꯩꯈꯣꯏ ꯄꯥꯡꯊꯣꯛꯀꯅꯤ ꯍꯥꯏꯁꯤ ꯑꯩꯈꯣꯏꯒꯤ ꯂꯥꯎꯊꯣꯛꯄꯤꯈ꯭ꯔꯦ꯫ ꯑꯩꯈꯣꯏ ꯃꯅꯤꯄꯨꯔ, ꯑꯩꯈꯣꯏ ꯅꯥꯏꯟ ꯗꯤꯁꯇ꯭ꯔꯤꯛ ꯂꯩꯕꯁꯤꯗ ꯗꯤꯁꯇ꯭ꯔꯤꯛ ꯈꯨꯗꯤꯡꯒꯤ 1 ꯂꯥꯈ ꯑꯩꯈꯣꯏ ꯄꯩꯁꯥ ꯁꯦꯡꯁꯟ ꯇꯧꯕꯤꯒꯅꯤ꯫ ꯑꯗꯨꯅ ꯉꯁꯥꯏꯒꯤ ꯏꯟꯇꯔꯅꯦꯁꯅꯦꯜ ꯌꯣꯒꯥ ꯗꯦ 21 ꯖꯨꯟ ꯑꯁꯤ ꯑꯩꯈꯣꯏꯅ ꯄꯥꯡꯊꯣꯛꯄꯤꯌꯨ, ꯃꯄꯨꯡ ꯐꯥꯅ ꯄꯥꯡꯊꯣꯛꯄꯤꯌꯨ ꯍꯥꯏꯗꯅ ꯑꯩꯈꯣꯏ ꯇꯧꯔꯦ꯫ ꯑꯗꯨꯒ ꯃꯁꯤ ꯗꯦ ꯂꯣꯡ, ꯃꯟꯊ ꯂꯣꯡ ꯑꯩꯈꯣꯏ ꯉꯁꯤ ꯑꯌꯨꯛ ꯄꯨꯡ 10ꯔꯣꯝ ꯇꯥꯕ ꯃꯇꯝꯗ ꯏꯝꯐꯥꯜ ꯋꯦꯁ ꯀꯃꯥꯟꯗꯣꯒꯤ DSP ꯁꯆꯤꯗꯥꯅꯟꯗꯅ ꯂꯨꯆꯤꯡꯕ ꯄꯨꯂꯤꯁ ꯀꯥꯡꯕꯨ ꯑꯃꯅ BT ꯔꯣꯗꯇꯒꯤ ꯑꯣꯜ ꯑꯦꯁꯦꯝꯕ꯭ꯂꯤ ꯇꯥꯕ ꯐꯦꯃꯤꯂꯤ ꯋꯦꯜꯐꯤꯌꯔ ꯂꯝꯕꯤꯗ ꯀꯣꯝꯕꯤꯡ ꯑꯣꯄꯔꯦꯁꯟ ꯆꯠꯊꯈ꯭ꯔꯦ꯫ ꯆꯤꯡꯅꯕ ꯃꯤꯑꯣꯏ ꯀꯌꯥ ꯃꯐꯝ ꯑꯗꯨꯗ ꯄꯨꯟꯅ ꯊꯝꯂꯕ ꯃꯇꯨꯡꯗ ꯑꯃꯃꯝꯇ ꯑꯣꯏꯅ ꯚꯦꯔꯤꯐꯤꯀꯦꯁꯟ ꯆꯠꯊꯈꯤ꯫ ꯁꯛꯇꯥꯛꯆꯦ ꯌꯥꯎꯗꯕ ꯃꯤꯑꯣꯏ 44 ꯃꯈꯥ ꯇꯥꯅ ꯃꯈꯣꯏꯒꯤ ꯃꯔꯤ ꯃꯈꯣꯡ ꯈꯪꯗꯣꯛꯅꯕ ꯁꯤꯇꯤ ꯄꯨꯂꯤꯁꯇ ꯁꯤꯟꯅꯈ꯭ꯔꯦ꯫ ꯑꯃꯔꯣꯝꯗ ꯄꯨꯂꯤꯁꯅ ꯏꯝꯐꯥꯜ ꯁꯤꯇꯤ ꯃꯅꯨꯡꯗ ꯄꯥꯝꯗꯕ ꯊꯧꯗꯣꯛ ꯊꯣꯛꯇꯅꯕ ꯆꯦꯛꯁꯤꯟ ꯊꯧꯔꯥꯡ ꯂꯧꯈꯠꯄ ꯑꯣꯏꯅ ꯌꯥꯝꯅ ꯇꯣꯏꯅ ꯀꯣꯝꯕꯤꯡ ꯑꯣꯄꯔꯦꯁꯟ ꯆꯠꯊꯕ ꯑꯁꯤꯅ ꯃꯤꯑꯣꯏ ꯀꯌꯥꯅ ꯑꯊꯨꯕ ꯊꯕꯛ ꯀꯌꯥ ꯆꯠꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯦ ꯍꯥꯏꯅ ꯃꯥꯏꯀꯩ ꯀꯌꯥꯗꯒꯤ ꯐꯣꯡꯗꯣꯛꯅꯔꯛꯂꯤ꯫ ꯑꯃꯨꯛꯀ ꯍꯟꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯀꯣꯡꯒ꯭ꯔꯦꯁꯀꯤ MLA ꯑꯣꯏꯕꯗꯒꯤ ꯃꯤꯌꯥꯝꯒꯤ ꯊꯕꯛ ꯇꯧꯕ ꯍꯦꯟꯅ ꯉꯝꯂꯦ ꯍꯥꯏꯅ MLA RK ꯏꯃꯣꯅ ꯉꯁꯤ ꯃꯍꯥꯛꯀꯤ ꯀꯦꯟꯗ꯭ꯔꯗ ꯃꯜꯇꯤꯄꯔꯄꯁ ꯀꯝꯃ꯭ꯌꯨꯅꯤꯇꯤ ꯍꯣꯜ ꯑꯃ ꯀ꯭ꯋꯥꯀꯩꯊꯦꯜ ꯁꯣꯏꯕꯝ ꯂꯩꯀꯥꯏ ꯍꯥꯎꯔꯛꯆꯥꯝꯕꯤꯗ ꯁꯪꯒꯥꯕꯒꯤ ꯊꯧꯔꯝꯗ ꯐꯣꯡꯗꯣꯛꯈ꯭ꯔꯦ꯫ ꯀꯝꯃ꯭ꯌꯨꯅꯤꯇꯤ ꯍꯣꯜ ꯑꯗꯨꯗ ꯅꯧꯅ ꯁꯦꯝꯕ ꯕꯦꯗꯃꯤꯟꯇꯟ ꯀꯣꯔꯠ ꯑꯃꯁꯨ MLAꯅ ꯍꯥꯡꯗꯣꯛꯈꯤꯕ ꯑꯗꯨꯗ ꯃꯈꯥ ꯇꯥꯗꯨꯅ MLA ꯑꯃ ꯑꯣꯏꯅ ꯃꯤꯌꯥꯝꯒꯤꯗꯃꯛ ꯂꯩꯔꯕ ꯃꯇꯝ ꯑꯁꯤꯗ ꯄꯣꯂꯤꯇꯤꯀꯦꯜ ꯄꯥꯔꯇꯤ ꯑꯃꯗ ꯌꯥꯎꯕꯤꯌꯨ ꯍꯥꯏꯅ ꯇꯣꯏꯅ ꯇꯣꯏꯅ ꯃꯦꯁꯦꯖ ꯊꯥꯔꯛꯄ ꯑꯁꯤ ꯄꯥꯔꯇꯤ ꯑꯃꯗ ꯏꯂꯦꯛꯇꯦꯗ ꯑꯣꯏꯔꯕꯅ ꯃꯁꯤ ꯇꯧꯍꯟꯅꯤꯡꯗꯦ ꯍꯥꯏꯈꯤ꯫ ꯄꯥꯏꯞꯅ ꯑꯋꯥꯠꯄꯅ ꯑꯋꯥꯠꯄ ꯉꯥꯛꯇ ꯑꯣꯏꯔꯝꯕ꯫ ꯑꯩꯅ ꯍꯟꯗꯛ ꯁꯝꯃꯛꯄ ꯄꯥꯏꯞꯁꯦ ꯑꯣꯜꯃꯣꯁ ꯁꯒꯣꯜꯕꯟꯗ 85 ꯇꯨ 90%ꯇꯤ ꯀꯚꯔ ꯇꯧꯔꯦ ꯂꯧꯖꯩ꯫ ꯑꯩꯒꯤ ꯄꯔꯁꯅꯦꯜ ꯄꯣꯀꯦꯠꯇꯒꯤ ꯑꯩ ꯍꯟꯅ ꯍꯟꯅꯁꯨ ꯃꯤꯗꯤꯌꯥꯒꯤ ꯃꯃꯥꯡꯗ ꯑꯇꯩ ꯑꯇꯩ ꯁꯛꯅꯥꯕꯗꯁꯨ ꯑꯗꯨꯝ ꯄꯟꯖꯔꯤꯕꯗꯣ, ꯑꯣꯜꯃꯣꯁ 18 ꯂꯥꯛꯁꯀꯤ ꯏꯁꯥꯒꯤ ꯄꯔꯁꯅꯦꯜ ꯄꯣꯀꯦꯠꯇꯒꯤ ꯍꯧꯖꯤꯛ ꯑꯩꯅ ꯂꯣꯀꯦꯜ ꯑꯦꯔꯤꯌꯥ ꯍꯥꯞꯄ ꯅꯠꯇ꯭ꯔꯤꯁꯨꯀꯣ, ꯄꯣꯀꯦꯠ ꯄꯨꯊꯣꯛꯑꯒ ꯄꯥꯏꯞꯁꯦ ꯂꯩꯔ ꯂꯩꯔꯒ ꯁꯝꯕ ꯉꯥꯛꯇꯅꯤ ꯍꯧꯖꯤꯛ꯫ ꯑꯗꯨꯅ ꯑꯌꯥꯝꯕ ꯖꯒꯥꯗ ꯑꯩꯈꯣꯏꯒꯤ ꯊꯧꯅꯥ ꯂꯝꯁꯥꯡ ꯀꯦꯟꯗ꯭ꯔꯒꯤ ꯃꯅꯨꯡ ꯆꯟꯕ ꯑꯋꯥꯡ ꯈꯨꯅꯧꯗ ꯏꯅꯔꯖꯦꯇꯤꯛ ꯄꯥꯏꯑꯣꯅꯤꯌꯔꯁ ꯑꯦꯁꯣꯁꯤꯌꯦꯁꯟꯒꯤ ꯅꯧꯅ ꯁꯥꯕ ꯁꯪꯂꯦꯟ ꯑꯃ MLA ꯕ꯭ꯔꯖꯕꯤꯗꯨꯅ ꯍꯥꯡꯗꯣꯛꯈ꯭ꯔꯦ꯫ ꯊꯧꯔꯝ ꯑꯗꯨꯗ ꯀꯣꯟꯊꯧꯖꯝ ꯀꯦꯟꯗ꯭ꯔꯒꯤ MLA ꯁꯔꯠ ꯑꯃꯗꯤ ꯂꯝꯗꯝ ꯑꯗꯣꯝꯒꯤ ꯄ꯭ꯔꯙꯥꯟꯁꯤꯡꯁꯨ ꯁꯔꯨꯛ ꯌꯥꯈꯤ꯫ MLA ꯁꯔꯠꯅ ꯂꯣꯀꯦꯜ ꯀ꯭ꯂꯕꯁꯤꯡꯅ ꯂꯧꯔꯤꯕ ꯊꯧꯗꯥꯡ ꯑꯁꯤ ꯃꯤꯌꯥꯝꯒꯤ ꯑꯐꯕ ꯃꯤꯍꯨꯠ ꯈꯟꯕꯗꯁꯨ ꯂꯧꯍꯟꯅꯤꯡꯏ ꯍꯥꯏꯈꯤ꯫ MLA ꯕ꯭ꯔꯖꯕꯤꯗꯨꯅ ꯆꯥꯎꯈꯠ ꯊꯧꯔꯥꯡ ꯑꯃꯁꯨꯡ ꯃꯤꯌꯥꯝꯒꯤ ꯗꯔꯀꯥꯔ ꯑꯣꯏꯕ ꯑꯗꯨ ꯃꯤꯌꯥꯝꯒ ꯄꯨꯟꯅ ꯆꯠꯃꯤꯟꯅꯗꯨꯅ ꯀꯦꯟꯗ꯭ꯔ ꯈꯛꯇꯗ ꯅꯠꯇꯅ ꯃꯅꯤꯄꯨꯔꯗ ꯇꯝꯖꯅꯤꯡꯉꯥꯏ ꯑꯣꯏꯕ ꯊꯕꯛ ꯀꯌꯥ ꯇꯧꯃꯤꯟꯅꯁꯤ ꯍꯥꯏꯈꯤ꯫ ꯀ꯭ꯂꯕꯁꯤꯅ ꯐꯖꯅ ꯒ꯭ꯌꯥꯟ ꯇꯥꯍꯜꯂꯒ ꯂꯝꯗꯝ ꯑꯁꯤ ꯌꯥꯝ ꯏꯪꯅ ꯇꯞꯅ ꯑꯗꯨꯝ ꯄꯨꯈꯠꯄ ꯌꯥꯏ꯫ ꯀ꯭ꯂꯕꯀꯤ ꯊꯧꯗꯥꯡꯁꯤ ꯑꯗꯨꯛꯀꯤ ꯃꯇꯤꯛ ꯑꯩꯈꯣꯏ ꯆꯥꯎꯔꯦ꯫ ꯑꯗꯨꯅ ꯀ꯭ꯂꯕꯁꯤꯗ ꯔꯥꯖꯅꯤꯇꯤꯒꯤ ꯏꯊꯤꯜ ꯅꯠꯇꯕ, ꯂꯝꯗꯝꯁꯤꯒꯤ ꯗꯔꯀꯥꯔ ꯂꯩꯕ ꯄꯣꯠ, ꯂꯝꯗꯝꯁꯤꯒꯤ ꯄ꯭ꯔꯖꯥꯁꯤꯡꯗ ꯅꯨꯡꯉꯥꯏꯒꯗꯕ ꯄꯣꯠ, ꯃꯁꯤ ꯀ꯭ꯂꯕꯁꯤꯗ ꯈꯟꯅꯃꯤꯟꯅꯔꯒ ꯅꯩꯅꯔꯒ ꯃꯁꯤꯗ ꯃꯔꯤ ꯂꯩꯅꯕ ꯑꯩꯈꯣꯏ ꯑꯣꯊꯣꯔꯤꯇꯤ, ꯁꯪꯁꯊꯥꯟ, ꯑꯗꯨꯒꯨꯝꯕ ꯃꯤꯑꯣꯏꯁꯤꯡꯗꯨꯗ ꯑꯩꯈꯣꯏꯅ ꯃꯇꯝ ꯆꯥꯅ ꯆꯥꯅ ꯃꯁꯤ ꯇꯧꯕ ꯇꯥꯔꯒꯗꯤ ꯑꯩꯈꯣꯏ ꯂꯝꯗꯝ ꯑꯁꯤ ꯁꯨꯡꯁꯣꯏ ꯁꯣꯏꯗꯅ ꯑꯩꯈꯣꯏꯒꯤ ꯆꯥꯎꯈꯠꯄ ꯄꯨꯔꯛꯄ ꯉꯝꯒꯅꯤ꯫ ꯊꯕꯛꯀꯤ ꯄꯥꯎ ꯂꯧꯕꯤꯔꯁꯤ꯫ BSF, CRPF, CISF, ITBP ꯑꯃꯗꯤ SSBꯒꯤ ꯑꯣꯏꯅ ꯑꯦꯁꯤꯁꯇꯦꯟꯠ ꯀꯃꯥꯟꯗꯦꯟꯠ ꯈꯔ ꯂꯧꯒꯗꯧꯔꯤ꯫ ꯒ꯭ꯔꯦꯖꯨꯑꯦꯠ ꯄꯥꯁ ꯇꯧꯕ ꯃꯁꯥꯒꯤ ꯆꯍꯤ 25 ꯐꯥꯎꯕꯒꯤ ꯃꯅꯨꯡꯗ ꯂꯩꯕ ꯃꯤꯑꯣꯏꯁꯤꯡꯅ ꯃꯦꯒꯤ ꯇꯥꯡ 15 ꯐꯥꯎꯕꯒꯤ ꯃꯅꯨꯡꯗ ꯑꯣꯟꯂꯥꯏꯟꯗ ꯗꯔꯈꯥꯁ ꯊꯥꯖꯤꯜꯂꯛꯄ ꯌꯥꯒꯅꯤ꯫ ꯖꯨꯂꯥꯏꯒꯤ ꯇꯥꯡ 12ꯗ ꯏꯝꯐꯥꯜꯗ ꯄꯔꯤꯈꯥ ꯄꯥꯡꯊꯣꯛꯀꯅꯤ ꯍꯥꯏꯔꯤ꯫ ꯁ꯭ꯇꯦꯠ ꯕꯦꯡꯛ ꯑꯣꯐ ꯏꯟꯗꯤꯌꯥꯒꯤ ꯄ꯭ꯔꯣꯕꯦꯁꯅꯔꯤ ꯑꯣꯐꯤꯁꯥꯔ ꯈꯔ ꯂꯧꯒꯗꯧꯔꯤ꯫ ꯒ꯭ꯔꯦꯖꯨꯑꯦꯠ ꯄꯥꯁ ꯇꯧꯔꯕ ꯃꯁꯥꯒꯤ ꯆꯍꯤ 30 ꯐꯥꯎꯕꯒꯤ ꯃꯅꯨꯡꯗ ꯂꯩꯕ ꯃꯤꯑꯣꯏꯁꯤꯡꯅ ꯃꯦꯒꯤ ꯇꯥꯡ 2 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ꯫ ꯄꯔꯤꯈꯥ ꯁꯦꯟꯇꯔ ꯏꯝꯐꯥꯜꯗ ꯑꯣꯏꯒꯅꯤ ꯍꯥꯏꯔꯤ꯫ ꯁ꯭ꯄꯣꯔꯠꯁ ꯀꯣꯇꯥꯗ BSFꯀꯤ ꯀꯟꯁꯇꯦꯕꯜ ꯈꯔ ꯂꯧꯒꯗꯧꯔꯤ꯫ ꯃꯁꯥꯒꯤ ꯆꯍꯤ 23 ꯐꯥꯎꯕꯒꯤ ꯃꯅꯨꯡꯗ ꯂꯩꯕ ꯃꯦꯇ꯭ꯔꯤꯛ ꯄꯥꯁ ꯇꯧꯕ ꯁꯥꯟꯅ ꯈꯣꯠꯅꯕ ꯍꯩꯕ ꯃꯤꯑꯣꯏꯁꯤꯡꯅ ꯃꯦꯒꯤ ꯇꯥꯡ 3 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ꯫ ꯑꯋꯥꯡ ꯅꯣꯡꯄꯣꯛ ꯂꯝꯗꯝꯒꯤ ꯑꯣꯏꯅ ꯃꯦꯒꯤ ꯇꯥꯡ 18ꯅꯤ ꯍꯥꯏꯔꯤ꯫ ꯃꯊꯛꯇ ꯄꯜꯂꯤꯕ ꯊꯕꯛꯀꯤ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯑꯃꯔꯣꯝꯗ, ꯐꯥꯌꯔ ꯁꯥꯔꯚꯤꯁ ꯗꯤꯄꯥꯔꯠꯃꯦꯟꯠꯀꯤ ꯁꯕ ꯑꯣꯐꯤꯁꯥꯔ ꯃꯔꯤ ꯂꯧꯒꯗꯧꯔꯤ꯫ ꯐꯝꯁꯤꯡ ꯑꯁꯤꯒꯤꯗꯃꯛ ꯁꯦꯗꯨꯜ ꯇ꯭ꯔꯥꯏꯕꯀꯤ ꯑꯃ, OBC ꯃꯩꯇꯩꯒꯤ ꯑꯃ ꯑꯃꯗꯤ ꯑꯟꯔꯤꯖꯥꯔꯚꯇ ꯑꯅꯤꯅꯤ꯫ ꯑꯦꯄ꯭ꯂꯤꯀꯦꯁꯟ ꯐꯣꯔꯝ ꯃꯅꯤꯄꯨꯔ ꯐꯥꯌꯔ ꯁꯥꯔꯚꯤꯁꯀꯤ ꯍꯦꯗꯀ꯭ꯋꯥꯔꯇꯔ ꯏꯝꯐꯥꯜꯗꯒꯤ ꯐꯪꯒꯅꯤ꯫ ꯐꯣꯔꯝ ꯄꯤꯁꯤꯟꯕꯒꯤ ꯑꯔꯣꯏꯕ ꯃꯇꯝꯅ ꯃꯦꯒꯤ ꯇꯥꯡ 25ꯅꯤ ꯍꯥꯏꯅ ꯃꯅꯤꯄꯨꯔ ꯐꯥꯌꯔ ꯁꯥꯔꯚꯤꯁꯀꯤ ꯗꯥꯏꯔꯦꯛꯇꯔꯅ ꯈꯪꯍꯜꯂꯛꯂꯤ꯫ ꯊꯕꯛꯀꯤ ꯄꯥꯎ ꯉꯁꯤꯒꯤꯗꯤ ꯃꯇꯥꯡ ꯑꯁꯤꯗ ꯂꯣꯏꯖꯔꯦ꯫ ꯃꯈꯥ ꯇꯥꯕ ꯄꯥꯎ ꯑꯃꯨꯛ ꯂꯧꯕꯤꯁꯤ꯫ ꯖꯦꯅꯤꯝꯁ ꯇꯤꯆꯔꯁ ꯑꯦꯁꯣꯁꯤꯌꯦꯁꯟꯅ ꯇꯣꯉꯥꯟ ꯇꯣꯉꯥꯟꯕ ꯗꯥꯕꯤ ꯀꯌꯥ ꯇꯧꯗꯨꯅ ꯆꯪꯁꯤꯜꯂꯛꯄ ꯁꯤꯖ ꯋꯥꯔꯛ ꯁ꯭ꯇ꯭ꯔꯥꯏꯛ ꯁꯁꯄꯦꯟ ꯇꯧꯔꯦ ꯍꯥꯏꯅ ꯑꯦꯁꯣꯁꯤꯌꯦꯁꯟꯒꯤ ꯋꯥꯉꯥꯡꯂꯣꯏ ꯗꯣꯛꯇꯔ ꯖꯤꯇꯦꯟꯗ꯭ꯔꯅ ꯐꯣꯡꯗꯣꯛꯈ꯭ꯔꯦ꯫ Chief Minister, Deputy Chief Minister ꯑꯃꯁꯨꯡ ꯍꯦꯜꯊ ꯃꯤꯅꯤꯁꯇꯔꯅ ꯃꯈꯣꯏꯒꯤ ꯗꯥꯕꯤꯁꯤꯡꯒꯤ ꯃꯇꯥꯡꯗ ꯊꯥꯖꯕ ꯄꯤꯔꯛꯄꯗꯒꯤ ꯈꯣꯡꯖꯪ ꯑꯁꯤ ꯍꯟꯗꯣꯛꯄꯅꯤ ꯍꯥꯏꯈꯤ꯫ ꯑꯩꯈꯣꯏꯒꯤ ꯃꯅꯤꯄꯨꯔꯒꯤ ꯑꯣꯅꯔꯦꯕꯜ ꯆꯤꯐ ꯃꯤꯅꯤꯁꯇꯔꯅ ꯊꯥꯖꯕ ꯀꯌꯥꯃꯨꯛ ꯄꯤꯕꯤꯕꯒ ꯂꯣꯏꯅ ꯂꯣꯏꯅꯅ ꯃꯗꯨꯒꯤ ꯃꯊꯛꯇ ꯄ꯭ꯔꯖꯥ, ꯃꯔꯨꯑꯣꯏꯅ ꯌꯥꯝꯅ ꯅꯪꯕ, ꯍꯥꯏꯕꯗꯤ ꯅꯣꯡꯃꯒꯤ ꯆꯔꯥ ꯇꯥꯜꯂꯒ ꯆꯥꯖꯕ ꯄ꯭ꯔꯖꯥ ꯀꯌꯥꯕꯨꯁꯨ ꯑꯩꯈꯣꯏꯅ ꯑꯋꯥꯕ ꯄꯤꯔꯝꯒꯅꯤ ꯍꯥꯏꯕ ꯋꯥꯈꯜꯂꯣꯟ ꯑꯗꯨꯗꯩꯗꯨꯗ ꯊꯝꯅꯔꯒ ꯃꯌꯥꯝ ꯄꯨꯟꯅ ꯁ꯭ꯇ꯭ꯔꯥꯏꯛꯀꯤ 3 ꯋꯤꯛꯁ, ꯍꯞꯇꯥ 3ꯒꯤ ꯁꯁꯄꯦꯟ ꯇꯧꯖꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯅꯦꯄꯥꯜꯗ ꯌꯨꯍꯥꯔ ꯍꯥꯈꯤꯕ ꯑꯗꯨꯗ ꯁꯤꯈꯤꯕ ꯃꯤꯒꯤ ꯃꯁꯤꯡ 2000 ꯍꯦꯟꯈ꯭ꯔꯦ꯫ ꯔꯦꯁꯀ꯭ꯌꯨ ꯇꯤꯝꯅ ꯃꯤ ꯀꯟꯕꯒꯤ ꯊꯕꯛ ꯌꯥꯝꯅ ꯀꯟꯅ ꯆꯠꯊꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫